ꯈꯨꯔꯨꯝꯖꯔꯤ ꯃꯌꯥꯝ, ꯉꯁꯤꯗꯤ ꯑꯩ ꯂꯐꯣꯏ ꯑꯃꯨꯟꯕꯒꯤꯀꯣ ꯔꯦꯁꯤꯄꯤ ꯑꯃ ꯁꯦꯝꯖꯒꯦ. ꯌꯥꯝ ꯍꯥꯎꯕ, ꯑꯩꯈꯣꯏꯒꯤ ꯌꯥꯝ ꯊꯨꯝꯅ ꯆꯥꯅꯤꯡꯕ ꯃꯤꯒꯤꯗꯤ ꯌꯥꯝꯅ ꯍꯥꯎꯕꯀꯣ ꯑꯗꯨꯒꯤ ꯔꯦꯁꯤꯄꯤ ꯑꯃ ꯌꯥꯝ ꯂꯥꯏꯕ ꯃꯑꯣꯡꯗ ꯁꯦꯝꯖꯒꯦ ꯇꯧꯕꯅꯤ. ꯁꯤꯒꯤ ꯂꯐꯣꯏ ꯁꯨꯃꯥꯏꯅ ꯃꯨꯟꯕꯁꯦꯀꯣ ꯑꯩꯈꯣꯏꯒꯤ ꯆꯥꯕ ꯉꯝꯍꯧꯗꯕꯒꯁꯨ ꯌꯥꯎꯋꯤꯗꯅ, ꯑꯗꯨꯒꯤꯗꯣ ꯀꯃꯥꯏꯅ ꯁꯦꯝꯕꯅꯣ. ꯑꯩꯅ ꯑꯍꯥꯟꯕꯗ ꯂꯧꯖꯔꯤꯁꯦ ꯑꯩꯈꯣꯏꯒꯤ ꯃꯩꯗꯥꯅꯤ. ꯆꯃꯁ 4, ꯆꯃꯁ ꯑꯆꯧꯕꯗꯣꯀꯣ. ꯑꯗꯨꯗꯤ ꯂꯐꯣꯏ ꯀꯌꯥꯝ ꯂꯧꯒꯗꯒꯦ ꯍꯥꯏꯕꯗꯨꯒꯤ ꯃꯇꯨꯡ ꯏꯟꯅ ꯃꯌꯥꯝꯅ ꯂꯧꯕꯤ ꯇꯥꯔꯦ. ꯑꯗꯨꯒ ꯁꯤꯗ ꯍꯥꯞꯇꯣꯏꯁꯦ ꯀꯔꯤꯝ ꯍꯥꯞꯄꯣꯏ, ꯊꯨꯝ ꯈꯤꯇꯪꯀꯣ ꯑꯩꯈꯣꯏꯒꯤ ꯇꯦꯁ ꯑꯣꯏꯅꯕꯒꯤ. ꯑꯗꯨꯒ ꯁꯤꯗ ꯏꯁꯤꯡ ꯈꯤꯇꯪ ꯍꯩꯔꯦꯗꯅ, ꯍꯩꯔꯒ ꯑꯩꯈꯣꯏꯅ ꯕꯣꯔꯥ ꯍꯧꯕꯗ ꯑꯣꯏꯕ ꯃꯍꯤꯒꯤ ꯆꯥꯡꯗꯣ, ꯈꯔ ꯔꯟꯅꯤꯡ ꯑꯣꯏꯕꯗꯣ, ꯑꯗꯨꯒꯤ ꯕꯦꯇꯔꯗꯣ, ꯍꯥꯏꯗꯤ ꯃꯍꯤ ꯃꯑꯣꯡꯗꯣ ꯁꯦꯝꯗꯣꯏꯕꯀꯣ. ꯏꯁꯤꯡ ꯈꯤꯇꯪ ꯍꯩꯔꯅꯤ. ꯑꯗꯨꯒ ꯁꯦꯝꯃꯒ ꯃꯁꯤ ꯃꯤꯅꯤꯠ 5ꯃꯨꯛ ꯔꯦꯁ ꯄꯤꯔꯒ ꯊꯝꯃꯅꯤ. ꯃꯁꯤꯒꯤ ꯔꯦꯁꯤꯄꯤꯁꯦ ꯑꯩꯈꯣꯏꯒꯤ ꯌꯥꯝ ꯂꯥꯏꯕꯅꯦ, ꯑꯗꯨꯒ ꯑꯉꯥꯡꯅꯁꯨ ꯌꯥꯝ ꯄꯥꯝꯕꯅꯤ. ꯑꯗꯨꯒ ꯀꯅꯥꯒꯨꯝꯕ ꯑꯍꯟ ꯑꯣꯏꯔꯁꯨ ꯑꯊꯨꯝꯕ ꯄꯥꯝꯕ, ꯑꯩꯈꯣꯏꯒꯤ ꯁ꯭ꯋꯤꯠ ꯇꯤꯠ ꯑꯣꯏꯕ ꯂꯩꯗꯅꯀꯣ, ꯑꯊꯨꯝꯕ ꯑꯗꯨꯝ ꯆꯥꯕ ꯉꯝꯕ ꯃꯤꯁꯤꯡꯒꯤ ꯌꯥꯝ ꯍꯥꯎꯕ ꯔꯦꯁꯤꯄꯤꯅꯤ ꯍꯥꯏꯖꯅꯤꯡꯉꯤ ꯑꯩꯅ. ꯑꯗꯣ ꯑꯩ ꯁꯤꯗꯒꯤ ꯂꯐꯣꯏꯁꯦ ꯑꯩꯅ ꯍꯧꯗꯣꯏꯁꯤ ꯂꯐꯣꯏ ꯃꯔꯤꯃꯨꯛꯀꯤ ꯆꯥꯡ, 5 ꯍꯥꯏꯇꯥꯔꯦ, ꯑꯁꯤ ꯂꯧꯔꯅꯤ. 5 ꯂꯧꯔꯦꯀꯣ. ꯑꯗꯨꯒ ꯃꯀꯨꯁꯤ ꯐꯖꯅ ꯁꯨꯃꯥꯏꯅ ꯈꯣꯛꯇꯣꯛꯄꯤꯔꯦꯗꯅ, ꯑꯗꯨꯝ ꯃꯀꯛ ꯀꯛꯑꯁꯨ ꯌꯥꯏ. ꯑꯗꯣ ꯈꯔ ꯊꯨꯅ ꯃꯨꯟꯅꯕ ꯃꯌꯥꯏꯗ ꯁꯨꯃꯥꯏꯅ ꯈꯥꯏꯗꯣꯛꯄꯤꯔꯣ. ꯑꯗꯨꯒ ꯑꯃꯨꯛꯀ ꯃꯌꯥꯏ ꯑꯃꯨꯛ ꯈꯥꯏꯗꯣꯛꯄꯤꯔꯣꯀꯣ. ꯑꯗꯨꯒ ꯑꯩꯈꯣꯏꯅ ꯕꯣꯔꯥꯗ ꯍꯧꯕꯗ ꯑꯂꯨ ꯊꯥꯗꯔꯒ ꯂꯧꯈꯠꯂꯒ ꯍꯧꯕꯗꯣ, ꯑꯗꯨꯃꯥꯏꯅ ꯑꯗꯨꯝ ꯍꯧꯗꯣꯏꯅꯤ ꯍꯧꯖꯤꯛꯀꯤ ꯃꯩꯗꯥꯒꯤ ꯃꯍꯤꯗꯨꯗ ꯍꯥꯞꯄꯒꯀꯣ. ꯁꯤꯗ ꯆꯤꯅꯤ ꯍꯥꯞꯅꯤꯡꯉꯥই ꯀꯔꯤꯝ ꯗꯔꯀꯥꯔ ꯇꯥꯗꯦ. ꯀꯩꯒꯤꯅꯣ ꯍꯥꯏꯗ ꯂꯐꯣꯏꯁꯤ ꯃꯨꯟꯁꯨ ꯃꯨꯜꯂꯕꯅꯤ, ꯃꯁꯥꯒꯤ ꯌꯥꯝ ꯊꯨꯝꯃꯕꯅꯦ. ꯑꯩꯒꯤꯗꯤ ꯖꯍꯥꯖꯤꯅꯤ, ꯑꯩꯒꯤ ꯍꯤꯡꯒꯣꯜꯗ ꯄꯥꯟꯖꯕꯅꯦ. ꯑꯗꯨꯒ ꯃꯁꯤꯗ ꯑꯩ ꯍꯧꯖꯤꯛ ꯑꯃꯃꯝ ꯂꯨꯞꯄꯒ ꯊꯝꯃꯅꯤ. ꯑꯗꯨꯒ ꯊꯥꯗꯔꯒ ꯑꯩꯈꯣꯏꯒꯤ ꯗꯤꯞ ꯐ꯭ꯔꯥꯏ ꯇꯧꯔꯅꯤ ꯍꯥꯏꯇꯥꯔꯦ. ꯍꯥꯏꯅ ꯁꯤꯒꯤ ꯔꯦꯁꯤꯄꯤꯁꯦ ꯌꯥꯝ ꯊꯥꯖꯗꯅꯀꯣ, ꯑꯩꯈꯣꯏꯒꯤ ꯇꯟ ꯑꯉꯥꯡꯕ ꯑꯩꯈꯣꯏꯅ ꯊꯥꯏꯅ ꯆꯥꯔꯛꯄꯗꯣ, ꯑꯗꯨꯒ ꯆꯞ ꯃꯥꯟꯅꯅ ꯍꯥꯎꯕꯅꯦ. ꯑꯗꯨꯒ ꯑꯇꯩ ꯏꯁꯇꯦꯠꯀꯤꯗ ꯂꯩꯕ ꯃꯥꯜꯄꯨꯋꯥꯒ ꯍꯥꯏꯕꯗꯣ, ꯑꯗꯨꯒ ꯆꯞ ꯃꯥꯟꯅꯕꯅꯦ. ꯁꯤꯒꯤ ꯇꯦꯁꯁꯦ ꯌꯥꯝ ꯏꯖꯤ ꯑꯣꯏꯕ ꯔꯦꯁꯤꯄꯤꯅꯤ. ꯌꯥꯝꯁꯨ ꯊꯨꯕ, ꯑꯉꯥꯡꯅꯁꯨ ꯄꯥꯝꯕ, ꯑꯊꯨꯝꯕ ꯄꯥꯝꯕ ꯃꯤꯒꯤꯁꯨ ꯌꯥꯝ ꯍꯥꯎꯕ ꯔꯦꯁꯤꯄꯤꯅꯤ ꯍꯥꯏꯖꯅꯤꯡꯉꯦ ꯑꯩ. ꯁꯤ ꯃꯌꯥꯝꯁꯨ ꯑꯃꯨꯛ ꯇ꯭ꯔꯥꯏ ꯇꯧꯕꯤꯌꯨ. ꯂꯐꯣꯏ ꯌꯥꯝ ꯃꯨꯟꯖꯟꯈ꯭ꯔꯕ, ꯆꯥꯕꯒ ꯅꯨꯡꯉꯥꯏꯇꯕ ꯂꯩꯗꯅ, ꯑꯗꯨꯅ ꯑꯗꯨꯝ ꯁꯦꯝꯕ ꯌꯥꯕꯅꯦ. ꯁꯨꯃꯥꯏꯅ ꯑꯩꯈꯣꯏꯒꯤ ꯃꯤꯗꯤꯌꯝ ꯐ꯭ꯂꯦꯝꯗ ꯇꯧꯕꯤꯔꯣ. ꯑꯗꯨꯒ ꯈꯤꯇꯪꯁꯨ ꯂꯦꯡꯕꯤꯌꯨꯀꯣ. ꯑꯗꯨꯒ ꯑꯩꯁꯤ ꯑꯃꯃꯝ ꯇꯥꯎꯕ ꯌꯥꯏ, ꯑꯗꯨꯁꯨ ꯑꯩ ꯑꯗꯨꯝ ꯄꯨꯂꯞ ꯇꯥꯎꯁꯜꯂꯦ. ꯀꯩꯒꯤꯅꯣ ꯍꯥꯏꯕꯗ ꯍꯣꯔꯦꯟ ꯇꯥꯎꯕ ꯂꯣꯏꯔꯒ ꯑꯗꯨꯝ ꯑꯩꯈꯣꯏꯒꯤ ꯑꯃꯃꯝ ꯁꯦꯠꯇꯣꯛꯄ ꯌꯥꯕꯅꯦꯕꯀꯣ. ꯑꯗꯨꯒ ꯁꯤꯒꯤ ꯌꯥꯝ ꯁꯥꯊꯤꯕ ꯍꯥꯏꯗꯤ ꯃꯅꯨꯡꯁꯦ ꯑꯩꯈꯣꯏ ꯂꯐꯣꯏꯁꯦ ꯃꯨꯜꯂꯕꯅꯤꯅ ꯆꯤꯅꯤꯒꯤ ꯁꯔꯨꯛꯁꯦ ꯌꯥꯝꯅ ꯌꯥꯎꯕꯅꯤꯅ, ꯆꯤꯅꯤꯗꯣ ꯀꯦꯔꯦꯃꯦꯂꯥꯏꯁ ꯇꯧꯔꯛꯄꯒꯤ ꯊꯥꯎꯁꯦ ꯌꯥꯝ ꯅꯞꯄꯅꯦ. ꯑꯩꯈꯣꯏ ꯈꯥꯕꯩꯅ ꯑꯣꯠꯄꯗ ꯄꯨꯔꯥ ꯑꯩꯈꯣꯏꯒꯤ ꯀꯩꯅꯣꯁꯦ, ꯊꯥꯎꯁꯦ ꯑꯩꯈꯣꯏꯒꯤ ꯆꯤꯅꯤꯒꯤ ꯁꯔꯨꯛ ꯌꯥꯝꯅ ꯆꯪꯁꯤꯜꯂꯛꯄꯅꯦꯕꯀꯣ. ꯂꯐꯣꯏꯗꯨꯗꯒꯤ ꯊꯣꯛꯂꯛꯄꯒꯤ ꯌꯥꯝ ꯅꯞ ꯂꯥꯎꯕꯅꯦꯕ. ꯑꯩꯒꯤ ꯊꯥꯎꯁꯤꯗ ꯑꯗꯨꯝ ꯎꯔꯝꯒꯅꯤ ꯃꯌꯥꯝ, ꯅꯞ ꯂꯥꯎꯋꯦꯕꯁꯦ. ꯑꯗꯣ ꯑꯣꯠꯄꯗ ꯈꯤꯇꯪ ꯋꯥꯕꯅꯦ. ꯑꯗꯣ ꯈꯤꯇꯪ ꯇꯞꯅ ꯇꯧꯔꯒꯀꯣ ꯃꯤꯗꯤꯌꯝꯗ ꯇꯧꯕꯤꯔꯣ. ꯑꯗꯨꯒ ꯌꯥꯝ ꯍꯦꯟꯖꯜꯂꯒꯗꯤ ꯑꯃꯨꯛ ꯂꯩꯊꯕꯤꯌꯣ. ꯑꯗꯨꯒ ꯁꯨꯃꯥꯏꯅ ꯑꯗꯨꯝ ꯆꯥꯕ ꯌꯥꯔꯦ. ꯅꯠꯇ꯭ꯔꯒꯅ ꯈꯔ ꯍꯦꯟꯅ ꯍꯥꯎꯅ ꯊꯨꯝꯅ ꯐꯖꯅ ꯆꯥꯒꯦ ꯍꯥꯏꯔꯗꯤ ꯁꯨꯃꯥꯏꯅ ꯑꯩꯈꯣꯏꯒꯤ ꯆꯤꯅꯤ ꯑꯉꯥꯡꯕꯁꯦ ꯁꯤ ꯂꯧꯕꯤꯔꯣ. ꯑꯗꯨꯒ ꯆꯤꯅꯤ ꯑꯉꯥꯡꯕꯁꯦ ꯁꯤꯖꯤꯟꯅꯕꯤꯔꯣ. ꯍꯥꯏꯗꯤ ꯀꯦꯔꯦꯃꯦꯂꯥꯏꯁ ꯇꯧꯔꯒ, ꯍꯥꯏꯗꯤ ꯃꯍꯤ ꯂꯥꯡꯍꯜꯂꯒ. ꯆꯤꯅꯤ ꯑꯉꯥꯡꯕ ꯂꯩꯇ꯭ꯔꯁꯨ ꯑꯉꯧꯕꯅ ꯑꯗꯨꯝ ꯀꯦꯔꯦꯃꯦꯂꯥꯏꯁ ꯇꯧꯕ ꯌꯥꯕꯅꯦ. ꯃꯍꯤ ꯂꯥꯡꯍꯜꯂꯒ ꯑꯉꯥꯡꯕ ꯑꯗꯨꯝ ꯑꯣꯜꯂꯛꯄꯅꯦ. ꯑꯗꯣ ꯑꯩꯒꯤꯗꯤ ꯆꯤꯅꯤ ꯑꯉꯥꯡꯕ ꯑꯣꯏꯅ ꯂꯧꯔꯦ. ꯆꯤꯅꯤ ꯑꯉꯥꯡꯕꯁꯤꯅꯀꯣ ꯑꯩꯈꯣꯏꯒꯤ ꯐꯦꯠꯀꯤ ꯁꯔꯨꯛꯁꯦ ꯌꯥꯝ ꯋꯥꯠꯄꯅꯦ. ꯏꯁꯤꯡ ꯈꯤꯇꯪ ꯍꯩꯔꯣ ꯁꯨꯃꯥꯏꯅ. ꯑꯗꯨꯒ ꯐꯖꯅ ꯑꯣꯠꯂꯣꯀꯣ. ꯑꯗꯨꯒ ꯅꯪꯉꯛꯄꯒꯤ ꯃꯇꯥꯡꯗꯣ ꯑꯗꯨꯗ ꯃꯨꯊꯠꯄꯤꯔꯣ. ꯑꯗꯨꯒ ꯊꯝꯕꯤꯔꯣ. ꯁꯤꯗꯤ ꯍꯥꯞꯇ꯭ꯔꯁꯨ ꯌꯥꯏꯀꯣ, ꯑꯃꯨꯛꯀ ꯍꯦꯟꯅ ꯊꯨꯝꯗꯣꯏꯅꯤ ꯁꯤ ꯍꯥꯞꯄꯗꯤ. ꯑꯗꯨꯒ ꯑꯩ ꯍꯧꯖꯤꯛꯀꯤ ꯑꯇꯥꯎꯕꯗꯨꯅꯦ ꯃꯌꯥꯝ ꯌꯦꯡꯕꯤꯌꯨ, ꯊꯣꯠ ꯂꯥꯎꯕꯅꯦ. ꯑꯩꯈꯣꯏꯒꯤ ꯇꯟ ꯑꯉꯥꯡꯕꯒ ꯌꯥꯝ ꯃꯥꯟꯅꯕꯅꯦ, ꯌꯥꯝ ꯍꯥꯎꯕꯅꯦ. ꯑꯉꯥꯡ ꯌꯥꯝ ꯄꯥꯝꯕꯅꯤ, ꯑꯗꯨꯒꯁꯨ ꯍꯦꯜꯗꯤꯁꯨ ꯑꯣꯏꯕꯅꯤ. ꯑꯗꯨꯒ ꯑꯍꯟꯁꯨ ꯑꯊꯨꯝꯕ ꯄꯥꯝꯕꯁꯨ ꯑꯗꯨꯝ ꯆꯥꯕꯤꯕ ꯌꯥꯏꯀꯣ, ꯑꯅꯥ ꯑꯌꯦꯛ ꯂꯩꯇ꯭ꯔꯗꯤ. ꯑꯗꯨꯒ ꯁꯤꯗꯩꯁꯤꯗ ꯑꯃ ꯑꯩ ꯁꯦꯠꯇꯣꯛꯑꯒꯁꯨ ꯃꯌꯥꯝꯗ ꯎꯠꯂꯛꯀꯦꯕꯀꯣ. ꯊꯣꯠ ꯂꯥꯎꯕꯅꯦ, ꯇꯟ ꯑꯉꯥꯡꯕꯒ ꯃꯥꯟꯅꯕꯅꯦ. ꯑꯃꯨꯛꯀꯁꯨ ꯍꯥꯏꯖꯔꯤ ꯃꯌꯥꯝ. ꯑꯗꯨꯅ ꯃꯌꯥꯝ ꯂꯐꯣꯏ ꯑꯃꯨꯟꯕꯒ ꯂꯩꯕ, ꯑꯩꯈꯣꯏꯒꯤ ꯆꯥꯅꯤꯡꯗꯕꯒ ꯌꯥꯎꯔꯛꯑꯗꯤ ꯁꯨꯃꯥꯏꯅ ꯆꯥꯊꯣꯛꯄꯤꯌꯨ, ꯌꯥꯝ ꯍꯥꯎꯕꯅꯤ. ꯑꯩꯈꯣꯏꯁꯨ ꯑꯃꯨꯛ ꯁꯨꯃꯥꯏꯅ ꯆꯥꯏ. ꯑꯗꯨꯒ ꯁꯨꯃꯥꯏꯅ ꯆꯥ ꯌꯥꯔꯦ. ꯅꯠꯇ꯭ꯔꯒꯅ ꯍꯦꯟꯅ ꯍꯥꯎꯅ ꯊꯨꯝꯅ ꯐꯖꯅ ꯗꯦꯖꯥꯔꯠ ꯑꯃ ꯑꯣꯏꯅ ꯐꯖꯅ ꯆꯥꯅꯤꯡꯉꯗꯤ ꯁꯨꯃꯥꯏꯅ ꯍꯩꯖꯤꯟꯕꯤꯔꯣ ꯃꯊꯛꯇ. ꯑꯩ ꯍꯧꯖꯤꯛ ꯆꯤꯅꯤ ꯑꯉꯥꯡꯕ ꯃꯍꯤ ꯂꯥꯡꯍꯟꯈꯤꯕꯗꯣꯀꯣ, ꯑꯗꯨꯒ ꯆꯥꯕꯤꯔꯣ.
ꯁꯨꯃꯥꯏꯅ ꯑꯩꯅ ꯁꯨꯝ ꯍꯥꯏꯗꯤ ꯀꯥꯟꯅꯒꯗꯕ ꯑꯩꯈꯣꯏꯒꯤ ꯂꯐꯣꯏ ꯑꯃꯨꯟꯕꯅꯁꯨ ꯀꯩ ꯁꯦꯝꯕ ꯌꯥꯒꯦ ꯍꯥꯏꯗꯣ ꯎꯠꯆꯕꯅꯤ, ꯂꯐꯣꯏ ꯑꯁꯪꯕꯅ ꯁꯦꯝꯕꯒꯤ ꯔꯦꯁꯤꯄꯤ ꯃꯌꯥꯝ ꯑꯃꯁꯨ ꯑꯩꯅ ꯎꯠꯆꯈ꯭ꯔꯕꯅꯤ ꯃꯌꯥꯝꯕꯨ ꯑꯃꯨꯛꯀ ꯍꯟꯅ ꯊꯥꯒꯠꯆꯔꯤ, ꯑꯃꯨꯛꯀ ꯍꯟꯅꯁꯨ ꯈꯨꯔꯨꯝꯖꯔꯤ ꯃꯌꯥꯝ꯫